Ito, aiko'y anibullo sila ni Heidi. Itaw, asok ko hiwsi aiko'y anibo, kanahan na silaksin pasin bapawang amda, lalaglabas da. Aiko'y anibullo sila ni Haija bagasari. Aduna ito, ay di, noktum nokning manaloy rin ay di. Tumilayo taning de. Asihani yang kokpana yam kuba mama paikhatlaga anidugi masada saisinbada anido khang mangamda kan urauk tharaw makai law hawraklami maku amadi umaibi makhoi ani punna koilaw lawri Ay, maiba nangna sar nangni yakoi ay khang mangamda 나는 야무시다 그리야칠래 마이바 아이쿠이 뭐시고 할리버 시보 나데클레야디 얌투나 아이쿠이 짝 리버 차리버 시발로 미남 짜드나 짱행나시 쿠라토 라이프 하트바 니시 오자오 얌나 낭이니 쿠라토 나사 마코이 아니가 짱행나자게 마두 야바나테네 Ipagi nongdai. Kariya kaiba laibagino kurato. Ipagi nongdai. Nang nakang dabagini. Lai pattaba haiba makoise. Matat kangraba. Makoi na haibusi. Hek tajarubada. Makoi matik mayay pumbasi. Pajin libase. Masi hek loktok lubada. Makoi na tok abama hek ta taurak tauriban. Adana moy langda koi tuba yate. Aduki mahot. Ay na tau haibada. Adumak tau. 파가니 쿠라톤 마친다디 아숨나 하이자바기 와니 마미뚜나디 투손 마마나 따실리바 라이 팟다바 아니두다 이행리바니 이행곡바나 아숨나 하이레 가다이 아이 고추 탕마도 아묵다 비로 시들레리 쿠라톤 당신아 아이코이 애니기 꼭 씹어 아이코이 애니기 Ito maybe come over mahal ka krabade ngasiri ay ko ani aroy ba namit oy ba mahal ngasiri na ko ani aroy ba haydo oy la dabani ngay ko ngamba ay ba mukta ngapiyo ay ba mukta ngapiyo lanjere ay ko di 좀 나타nak padalay ba kunsa sing nakihan kang bata tawja bakaktani todo ka hendo ba tawja ba na chade 미시 미나 오이리바시나 끊어하는 어두디 어두디 두 하이병감대 늦더라 누이네 떠오르버니나 코이네 늦대 쿠라돈 뭐 코이네 디 떠오른 거다 보면한테 뭐 이세 타독 비그러시 이빠기 농다이 낭나 까리 숙항만했대 뭐이디 따빠 야암나 깐마니 마코인 하얗게 노리고 싱어세 오이다마 막다니네 아이 코인 하리세 오이다마 나때 콜시기 콘던 이타 비범 단자 시야오라버디 에코이 아싱바 하이다버디 에코이 오인 아와 밤다 따바 소이레로이다 있다 어이 까이노 나 코인 하이닝 시가리노 콜시기 콘돈다 사힐리 싱크야 수르바 라이프 따바 사나바 아마이바 말라이바니 Amaibama, mahang na tadok pa lai pataba mayam na mihat mi punsing na siwutaw pa ni. Ay koy di chum na tamiyam da akiya kagkagta magpisya ba ni. Noy na kangi sinakaram na. Maiba, ay sige, maiba doon ay koy niya sibo, pala na ba ho narakpadagi ay koy kangli ba ni. Adugan na koy ani nakaram na, amaiba dugi mukutagi. 난 돌아봐. 마이 밤은 큰 미륵바닥이 난 독자락바네. 가다 하이다 레이크라봐. 막디 레이키드래. 오이다 멍망바. 아시 하이라가 먹고 추워도 하이가 락람미. 아두바 미쿱 아두다 먹코이 아니다기 냈다바. 헤나 삭티 레이바 라이 팟다바싱 만남 남락바 아두다. 아묵 탕타기람. Mana makuchu tanggalak pa aduda mamit usinduna layruraba lai pattaba anido
ꯀꯔꯤꯝ ꯇꯧꯔꯛꯇꯕ ꯑꯗꯨꯗ ꯇꯞꯅ ꯃꯃꯤꯠ ꯄꯥꯡꯊꯣꯛꯂꯛꯂꯝꯃꯤ. 이다, 아이디 시라도 왜 닝루라바니네. 하이, 낭다 나때 이보, 에이스 ngasi디 소이드는 시르시니. 에이, 뚜밀래요. ꯑꯁꯤ ꯍꯥꯏꯔꯒ ꯃꯅꯥꯀꯣꯡꯗꯨ ꯊꯥꯡꯒꯠꯇꯨꯅ ꯑꯀꯣꯏꯕ ꯑꯗꯨꯗ ꯉꯥꯏꯍꯥꯛ ꯀꯣꯏꯂꯩ ꯂꯩꯗꯨꯅ ꯌꯦꯡꯂꯒ ꯂꯩꯔꯝꯃꯤ. ꯏꯄꯥꯒꯤ ꯅꯨꯡꯗꯥꯏ, ꯃꯣꯏꯁꯤ ꯆꯦꯛꯁꯤꯟꯅ ꯁꯦꯟꯅꯔꯝꯃꯨ. ꯏꯄꯥ ꯀꯨꯏꯔꯛꯂꯣꯏ. ꯍꯣꯏ ꯈꯨꯔꯥꯇꯣꯟ. ꯑꯁꯣꯝꯗꯅ ꯌꯥꯏꯈꯣꯝꯕ ꯑꯗꯨ ꯇꯨꯝꯊꯕ ꯌꯥꯗ ꯑꯃꯗ ꯑꯃꯨꯛ ꯆꯦꯞ, ꯑꯃꯗ ꯑꯃꯨꯛ ꯑꯣꯟ ꯇꯧꯗꯨꯅ ꯂꯩꯔꯝꯃꯤ. ꯃꯍꯥꯛꯅ ꯌꯥꯑꯣꯟꯕꯒꯤ ꯃꯈꯣꯜꯗ ꯁꯅꯥ ꯍꯣꯡꯕꯗꯨ ꯇꯨꯝꯊꯕ ꯌꯥꯗꯅ. ꯏꯇꯥꯎ, ꯅꯪꯕꯨ ꯉꯁꯤꯁꯦ ꯀꯩꯗꯧꯔꯦ ꯍꯥꯏꯕꯅꯣꯕ? ꯅꯪꯒꯤ ꯌꯥꯑꯣꯟꯕꯒꯤ ꯃꯈꯣꯜꯗꯅꯦ ꯑꯩ ꯐꯥꯎꯕ ꯇꯨꯝꯕꯒ ꯑꯃꯠꯇ ꯌꯥꯗ꯭ꯔꯦꯃꯤ ꯅꯪꯕꯨ. ꯈꯪꯗꯦ ꯏꯇꯥꯎ, ꯉꯁꯤꯁꯦ ꯀꯔꯤꯒꯤꯅꯣ ꯈꯪꯗꯦ. ꯑꯩꯒꯤ ꯋꯥꯈꯜ ꯑꯁꯤ ꯑꯩꯒ ꯃꯔꯤ ꯁꯨꯡꯂꯩ ꯂꯩꯅꯗꯕ ꯋꯥꯈꯜ ꯉꯥꯛꯇ. ꯏꯇꯥꯎ, ꯇꯨꯝꯅꯤꯡꯕꯒ ꯑꯃꯠꯇ ꯐꯥꯎꯗ꯭ꯔꯦ. ꯋꯥꯈꯜ ꯑꯁꯤꯗ ꯈꯟꯗ꯭ꯔꯕꯗꯤ ꯈꯟꯕꯗ ꯑꯩ ꯌꯥꯝꯅ ꯋꯥꯔꯦ. ꯍꯣ, ꯀꯔꯤ ꯋꯥꯈꯜꯅꯣ ꯅꯪꯅ ꯈꯜꯂꯤꯗꯨꯕꯣ? ꯑꯩꯉꯣꯟꯗꯁꯨ ꯈꯔ ꯇꯝꯍꯧꯗꯅ. ꯋꯥꯈꯜ ꯋꯥꯕꯁꯦ ꯇꯝꯊꯣꯛꯂꯒꯁꯨ ꯈꯔ ꯐꯕꯅꯤꯀꯣ ꯏꯇꯥꯎ. ꯑꯁ, ꯏꯇꯥꯎ, ꯈꯜꯂꯤꯕ ꯑꯩꯁꯤꯕꯨꯛꯇ ꯑꯩ ꯈꯟꯐꯝ ꯑꯃꯠꯇ ꯈꯪꯗ꯭ꯔꯦ. ꯉꯁꯥꯏꯗꯒꯤ ꯑꯩꯒꯤ ꯀꯣꯛ ꯑꯁꯤꯗ ꯑꯩꯒꯤ ꯑꯣꯖꯥ ꯁꯤꯟꯇꯥꯛꯄꯨꯔꯦꯜ ꯏꯄꯥ ꯌꯦꯡꯀꯣꯛꯄ ꯍꯣꯏꯅ ꯆꯠꯈꯤꯕ ꯑꯗꯨꯒꯤ ꯃꯔꯝꯗ ꯑꯗꯨꯃꯛ ꯈꯟꯗꯨꯅ ꯂꯩꯔꯕꯅꯤ ꯏꯇꯥꯎ. ꯅꯠꯇꯦꯅꯦ, ꯃꯣꯏꯒꯤ ꯃꯔꯝꯗꯕꯨ ꯀꯔꯝꯅ ꯈꯜꯂꯤꯕꯅꯣꯅꯦ ꯏꯇꯥꯎꯅ? ꯈꯪꯗꯦ, ꯀꯔꯤ ꯍꯥꯏꯒꯗꯕꯅꯣ. ꯑꯩꯒꯤ ꯋꯥꯈꯜꯗ ꯃꯣꯏ ꯑꯗꯣ ꯑꯋꯥꯕ ꯅꯪꯂꯕꯣꯏꯗ ꯑꯗꯨꯃꯛ ꯈꯟꯗꯨꯅ ꯂꯩ. ꯁꯤꯟꯇꯥꯛꯄꯨꯔꯦꯜ ꯏꯄꯥ ꯌꯦꯡꯀꯣꯛꯄ ꯌꯥꯎꯅ ꯆꯠꯄꯗꯕꯨ ꯈꯨꯗꯣꯡꯊꯤꯕ ꯍꯥꯏ ꯏꯇꯥꯎ. ꯏꯇꯥꯎ, ꯅꯪꯁꯨ ꯍꯦꯟꯖꯤꯟꯅ ꯈꯜꯂꯕ ꯍꯥꯏꯗꯨꯅꯤꯀꯣ. ꯅꯣꯛꯀꯅꯨ ꯏꯇꯥꯎ, ꯑꯩꯒꯤꯁꯦ ꯐꯥꯒꯤ ꯅꯠꯇꯦ. ꯑꯩꯒꯤ ꯋꯥꯈꯜꯗ ꯑꯗꯨꯃꯛ ꯈꯟꯗꯨꯅ ꯂꯩꯔꯕꯅꯤ. ꯑꯣ, ꯅꯣꯛꯅꯕꯒꯤ ꯋꯥ ꯅꯠꯇꯦꯗ ꯏꯇꯥꯎ. ꯀꯩꯁꯨ ꯈꯨꯗꯣꯡꯊꯤꯔꯣꯏ ꯍꯥꯏꯕꯅꯤ. ꯑꯣꯖꯥ ꯁꯤꯟꯇꯥꯛꯄꯨꯔꯦꯜ ꯏꯄꯥ ꯌꯦꯡꯀꯣꯛꯄ ꯑꯁꯦ ꯁꯤꯟꯗꯝꯁꯪ ꯑꯁꯤꯒꯤ ꯈ꯭ꯋꯥꯏꯗꯒꯤ ꯑꯍꯩꯕ ꯑꯈꯪꯕ ꯃꯤꯁꯛꯅꯤ. ꯃꯥꯒ ꯄꯥꯅꯕ ꯉꯝꯕ ꯍꯥꯏꯕꯁꯦ ꯃꯤꯁꯛ ꯃꯤꯑꯣꯏ ꯈꯔꯇꯅꯤꯅꯤ ꯏꯇꯥꯎ. ꯃꯤꯗꯒꯤ ꯍꯦꯟꯗꯣꯛꯇꯅ ꯂꯥꯏ ꯐꯠꯇꯕ ꯐꯥꯎꯕ ꯃꯥ ꯎꯕꯗ ꯑꯗꯨꯃꯛ ꯀꯤꯅꯔꯤꯕꯅꯤ ꯏꯇꯥꯎ. ꯃꯗꯨꯁꯨ ꯆꯨꯝꯃꯤ. ꯇꯧꯕꯒꯤꯕꯨꯗꯤ ꯑꯩꯅ ꯍꯦꯟꯖꯤꯟꯅ ꯈꯟꯕꯒꯤ ꯑꯣꯏꯔꯝꯕꯁꯨ ꯌꯥꯏꯗ. ꯍꯣ, ꯁꯦ. ꯀꯩꯁꯨ ꯇꯧꯔꯝꯂꯣꯏꯁꯦ ꯏꯇꯥꯎ. ꯇꯨꯝꯊꯅꯕ ꯇꯧꯁꯦ. ꯐꯔꯦ ꯏꯇꯥꯎ. ꯑꯁꯣꯝꯗꯅ ꯌꯦꯡꯀꯣꯛꯄꯒꯤ ꯑꯀꯣꯏꯕꯗ ꯂꯥꯏ ꯐꯠꯇꯕ ꯃꯌꯥꯝꯅ ꯏꯀꯣꯏ ꯀꯣꯏꯁꯤꯜꯂꯒ ꯈꯥꯛꯅ ꯅꯣꯛꯄ ꯍꯧꯔꯛꯂꯝꯃꯤ. ꯃꯁꯤꯒꯤ ꯇꯝꯕ ꯑꯣꯏꯕ ꯑꯁꯤꯒꯤ ꯁꯥꯗꯣꯡꯁꯤꯗꯤ ꯁꯦꯠꯇꯨꯅ ꯆꯥꯔꯗꯤ ꯑꯣꯟꯊꯣꯛꯅ ꯍꯥꯎꯔꯅꯤꯗ. ꯍꯦ, ꯇꯥꯅꯤꯡꯗꯦ. ꯑꯉꯝꯕꯅ ꯀꯔꯤ ꯍꯥꯏꯔꯦ? ꯇꯝꯕ ꯑꯣꯏꯕ ꯑꯁꯤ ꯐꯥꯔꯒ ꯄꯨꯔꯛꯑꯣ ꯍꯥꯏꯕ ꯅꯠꯇ꯭ꯔꯣ? ꯆꯥꯕ ꯀꯥꯏꯅꯒ. ꯍꯦ, ꯑꯗꯨꯝꯅ ꯈꯟꯕ ꯌꯥꯗꯦꯀꯣ. ꯀꯔꯤ ꯌꯦꯡꯀꯣꯛꯄ ꯑꯩꯕꯨ ꯐꯥꯅꯤ ꯍꯥꯏꯕ? ꯅꯨꯡꯉꯥꯏꯗ, ꯌꯥꯋꯥ ꯀꯣꯟꯐꯝꯗꯤ. 이야! ꯅꯣꯛꯆꯕꯒ ꯁꯥꯔꯤꯅꯦ. ꯉꯁꯤꯗꯤ ꯑꯩꯈꯣꯏꯒꯤ ꯈꯨꯠꯇꯒꯤ ꯅꯥꯟꯊꯣꯛꯄ ꯉꯝꯂꯔꯣꯏꯗꯕꯅꯤ. ꯈꯪꯉꯣꯍꯦ ꯇꯝꯕ. ꯌꯦꯡꯀꯣꯛꯄ ꯑꯩꯕꯨ ꯐꯥꯒꯅꯤ ꯍꯥꯏꯖꯕ ꯁꯥꯔꯤ. ꯉꯁꯤꯗꯤ ꯅꯣꯏꯒꯤ ꯑꯔꯣꯏꯕ ꯑꯣꯏꯅꯤ ꯍꯥꯏꯕꯁꯦ ꯈꯪꯖꯧ ꯍꯩ. ꯑꯩꯈꯣꯏꯒꯤ ꯑꯔꯣꯏꯕ ꯑꯣꯏꯒꯅꯤ ꯀꯥꯏꯅꯒꯁꯨ ꯍꯥꯏꯕ ꯁꯥꯔꯤꯅꯦ. ꯑꯁ, ꯑꯩꯗꯤ ꯃꯁꯤꯒꯤ ꯇꯝꯕ ꯑꯣꯏꯕꯁꯤ ꯉꯥꯎꯖꯕ ꯑꯃꯕꯨ ꯌꯥꯎꯁꯤꯜꯂꯛꯂꯤꯅꯦ. 이씨, 빡대고 낭시부 누삐니 가이나 칼라보 밑라우비 맘민네 일라우 핵라우리 카이 누빠 마삭 파자바가 수빠암리 아시가마 파자바 누빠디네 나시에 코이기 오이게다바 강라바 낭고 마기 오이비 야바나떼. 이씨, 헤미셰삐 누삐 오이나 뽀뽀 방답을 라이. 까리 하이바 낭나 아이온다게 까야암 헬레다나 파자바 나밋나나 이셰백 셰블라다나. 하이 미셰삐 하하요. 누삐 오이나 뽀뽀 방답을 낭나가수 누빠 마삭 파자바가 수빠암바 사리네 하. 빰비라니 나밋 아셰빠도 우보다 강해다나. 땀바세 소이드는 시엔키가니.
ꯀꯔꯤꯌꯥ ꯑꯩꯕꯨ ꯎꯕꯗ ꯈꯪꯗꯅ ꯆꯦꯟꯈꯤꯅꯤ ꯀꯥꯏꯅ ꯅꯪꯗꯤ ꯌꯥꯝ ꯐꯖꯔꯕꯅꯤꯅ ꯅꯃꯤꯠꯅꯦꯅ ꯆꯐꯨꯃꯨꯛ ꯍꯦꯛ ꯂꯥꯎꯔꯒ ꯅꯃꯤꯠ ꯑꯔꯥꯎꯕꯗ ꯎꯕꯗ ꯈꯪꯗꯅ ꯋꯥꯟꯊꯅꯤ ꯈꯪꯗ꯭ꯔꯤꯌꯦ ꯑꯩ ꯄꯥꯏ ꯐꯅꯗꯨꯝ ꯌꯦꯡꯕꯕꯨ ꯅꯨꯡꯉꯥꯏꯔꯤꯅꯦ ꯃꯤꯂꯥꯎꯕꯤ ꯑꯁꯤꯒ ꯃꯤꯁꯦꯞꯄꯤ ꯑꯁꯤꯒ ꯈꯠꯅꯔꯤꯕꯁꯦ ꯑꯃꯒꯤ ꯃꯃꯤꯠꯁꯦ ꯂꯥꯎꯕꯗ ꯍꯥꯏꯗꯅ ꯀꯥꯟꯅꯗꯦ ꯆꯐꯨꯗꯒꯤ ꯍꯦꯟꯗꯣꯛꯇꯅ ꯈꯥꯔꯨꯡꯃꯨꯛ ꯂꯥꯎꯏ ꯑꯃꯁꯤꯅ ꯁꯦꯞꯄꯗ ꯃꯃꯤꯠ ꯑꯅꯤꯁꯤ ꯑꯣꯟꯁꯤꯟꯅꯔꯒꯅꯤ ꯌꯦꯡꯂꯤꯕꯁꯦ ꯐꯖꯩ ꯑꯣꯟꯊꯣꯛꯅ ꯐꯖꯩ ꯍꯥꯏ ꯅꯪꯒꯤꯗꯣ ꯑꯩꯈꯣꯏ ꯑꯅꯤꯁꯤ ꯊꯤ ꯍꯥꯏꯅ ꯅꯣꯛꯅꯔꯤꯕ꯭ꯔꯥ ꯅꯠꯇꯦ ꯅꯈꯣꯏ ꯑꯅꯤꯁꯦ ꯐꯖꯩ ꯍꯥꯏꯅ ꯍꯥꯏꯔꯤꯕꯅꯤꯗ ꯃꯁꯛ ꯐꯖꯕ ꯅꯨꯄꯥꯅ ꯑꯩꯁꯤ ꯐꯖꯩ ꯍꯥꯏꯔꯦꯅꯦ 이비마 낭다 낫대 에이순이 하이세 ꯅꯠꯇꯦ ꯅꯪ ꯌꯥꯎꯗꯦꯅꯦ 낫대 아잉원드니 ꯅꯠꯇꯦꯃꯤ ꯑꯩꯉꯣꯟꯗꯅꯦꯃꯤ 낫리 ꯑꯁꯤ ꯍꯥꯏꯅ ꯃꯈꯣꯏ ꯑꯅꯤꯗꯣ ꯑꯃꯨꯛ ꯌꯦꯠꯅꯕ ꯍꯧꯔꯛꯂꯝꯃꯤ ꯑꯗꯨꯝꯅ ꯇꯧꯕ ꯑꯗꯨꯗ ꯌꯦꯡꯀꯣꯛꯄꯁꯨ ꯊꯋꯥꯏ ꯇꯥꯅ ꯍꯦꯛ ꯅꯣꯛꯂꯒ ꯌꯦꯡꯊꯣꯛꯂꯨꯔꯦ ꯑꯗꯨꯅ ꯃꯁꯥ ꯑꯗꯨꯁꯨ ꯈꯔ ꯍꯦꯛ ꯀꯣꯝꯊꯣꯛꯂꯨꯔꯦ ꯑꯗꯣ ꯄꯨꯝꯅꯃꯛꯁꯤ ꯐꯠꯇ꯭ꯔꯕ ꯃꯥꯏꯕ ꯀꯣꯛꯆꯥꯏꯒꯤ ꯈꯨꯖꯤꯟ ꯊꯧꯔꯥꯡ ꯑꯣꯏꯔꯝꯂꯦ ꯌꯦꯡꯀꯣꯛꯄ ꯑꯗꯣ ꯃꯁꯥ ꯈꯪꯅ ꯑꯗꯨꯃꯛ ꯂꯥꯏꯅ ꯂꯥꯡꯗ ꯊꯨꯔꯕ ꯁꯖꯤꯒ ꯄꯥꯡꯈꯛ ꯑꯣꯏꯔꯛꯀꯗꯧꯔꯦ ꯃꯤꯀꯨꯞ ꯑꯗꯨꯗ ꯈꯪꯍꯧꯗꯅ ꯈꯠꯅꯔꯝꯂꯤꯕ ꯐꯤꯕꯝ ꯑꯅꯤꯗꯨꯒ ꯂꯣꯏꯅꯅ ꯂꯥꯏ ꯐꯠꯇꯕ ꯃꯌꯥꯝ ꯑꯗꯨ ꯃꯐꯝ ꯑꯗꯨꯗꯒꯤ ꯈꯪꯍꯧꯗꯅ ꯃꯥꯡꯈꯤꯔꯝꯃꯤ ꯑꯗꯨꯅ ꯇꯧꯔꯛꯄ ꯑꯗꯨꯗ ꯌꯦꯡꯀꯣꯛꯄꯗꯣ ꯇꯔꯪ ꯑꯃꯗ ꯂꯩꯔꯝꯕꯗꯒꯤ ꯋꯥꯈꯜ ꯈꯪꯂꯥꯛꯇꯨꯅ 이씨, 시디, 뭐이 마야기 랑다 이 투르레드나. 아소음들 해오리고 싱어도 소이든 아와밤다 따람바 따래. ꯀꯩꯅꯣꯅꯦ ꯈꯨꯔꯥꯇꯣꯟꯗꯨꯕꯨ ꯑꯩꯈꯣꯏꯗꯗꯤ ꯀꯨꯏꯔꯛꯂꯣꯏ ꯍꯥꯏꯔꯝꯂꯒ ꯍꯧꯖꯤꯛ ꯐꯥꯎꯕ ꯂꯥꯛꯇ꯭ꯔꯤꯕ ꯑꯁꯤꯕꯨ ꯀꯩꯗꯧꯈ꯭ꯔꯕꯖꯥꯠꯅꯣꯅꯦ 락레로이도 시람라니다 ꯑꯩ ꯇꯨꯃꯤꯟ ꯂꯩꯌꯨ ꯇꯥꯏꯡꯗꯦ 아이코인 하이세 아시행방학든 콜레시드 라키바 아마이비 아마따 힝나한 기분 났대 노이스도 아도목 시라다바 ꯇꯨꯃꯤꯟꯅ ꯂꯩꯌꯨ ꯍꯥꯏꯔꯃꯛꯇꯗ ꯄꯦ ꯉꯥꯡꯂꯤꯕ ꯑꯩ ꯁꯥꯎꯔꯛꯇꯅꯀꯣ ꯑꯁꯨꯝꯅ ꯇꯧꯅꯔꯤꯉꯩꯗꯨꯗ ꯀꯔꯣꯝꯗꯒꯤꯅꯣ ꯈꯪꯍꯧꯗꯅ ꯐꯤꯕꯝ ꯀꯥꯏꯔꯕ ꯂꯥꯏ ꯐꯠꯇꯕ ꯀꯌꯥ ꯐꯟ ꯆꯣꯡꯊꯣꯔꯛꯂꯝꯃꯤ ꯃꯇꯧꯗꯨꯗ ꯂꯥꯏ ꯐꯠꯇꯕ ꯑꯣꯏꯔꯤꯕ ꯑꯅꯤꯗꯨꯁꯨ ꯌꯥꯎꯅ ꯀꯤꯅ ꯀꯣꯟꯁꯤꯟꯅꯗꯨꯅ ꯏꯇꯥꯎ ꯉꯁꯤꯒꯤ ꯅꯨꯃꯤꯠ ꯑꯁꯤꯗꯤ ꯇꯁꯦꯡꯅ ꯑꯩꯈꯣꯏ ꯑꯅꯤꯒꯤ ꯑꯔꯣꯏꯕ ꯑꯣꯏꯔꯒꯗꯕ ꯃꯥꯜꯂꯦꯅꯦ ꯏꯇꯥꯎ 이따 ngasi디 아이코야니 소이드레 ꯑꯩ ꯂꯩꯔꯤꯁꯤꯗꯤ ꯅꯪꯅ ꯀꯩꯗꯧꯗꯣꯏꯕ ꯑꯇꯩ ꯂꯥꯏꯔꯤ ꯑꯩꯈꯣꯏ ꯑꯅꯤꯒꯤ ꯐꯥꯖꯤꯟꯂꯤꯕ ꯑꯁꯤ ꯑꯃꯨꯛꯇ ꯍꯥꯟꯅ ꯊꯥꯗꯣꯛꯄꯤꯌꯨ ꯃꯗꯨꯗꯤ ꯌꯥꯔꯣꯏ ꯈꯨꯔꯥꯇꯣꯟ ꯂꯥꯛꯂꯒ ꯃꯍꯥꯛꯅ ꯑꯌꯥꯕ ꯄꯤꯔꯛꯂꯕ ꯃꯇꯝ ꯈꯛꯇꯗ ꯂꯧꯊꯣꯛꯀꯗꯕꯅꯤ ꯃꯥꯡꯂꯦꯗꯅ ꯑꯩꯈꯣꯏ ꯑꯅꯤ ꯁꯣꯏꯗ꯭ꯔꯦꯗꯅ ꯑꯩꯈꯣꯏꯒꯤ ꯏꯔꯛꯇ ꯌꯥꯎꯁꯤ ꯍꯥꯏꯕ ꯌꯥꯔꯝꯂꯕꯗꯤ ꯅꯈꯣꯏ ꯑꯅꯤ ꯑꯁꯨꯝꯅꯗꯤ ꯇꯧꯔꯝꯂꯣꯏꯗꯕꯅꯤꯀꯣ ꯅꯨꯡꯉꯥꯏꯇꯦꯗ ꯃꯤꯂꯥꯎꯕꯤ ꯋꯥ ꯉꯥꯡꯗꯅ ꯂꯩꯌꯨ ꯃꯇꯝ ꯊꯤꯟꯗꯕ ꯌꯥꯗꯦ ꯃꯣꯏꯁꯤ ꯍꯦꯛꯇ ꯁꯦꯠꯇꯅ ꯆꯥꯅꯕ ꯇꯧꯁꯦ ꯃꯗꯨꯃꯛꯅꯦ ꯑꯩꯅ ꯄꯥꯝꯂꯤꯕꯁꯨ ꯍꯧꯔꯅꯤꯗ ꯆꯪꯁꯤꯜꯂꯛꯀꯅꯨ ꯍꯣꯏ ꯆꯪꯁꯤꯜꯂꯛꯀꯅꯨ ꯍꯦꯛ ꯆꯪꯁꯤꯜꯂꯛꯄꯗ ꯑꯩꯒꯤ ꯈꯨꯠꯁꯨ ꯊꯥꯡꯁꯥꯡ ꯑꯁꯤꯅ ꯅꯀꯣꯛꯁꯤꯡ ꯑꯗꯣ ꯃꯇꯨꯞ ꯇꯥꯅ ꯀꯛꯂꯒꯗꯕꯅꯤ ꯈꯪꯉꯨ ꯀꯛꯄꯤꯔꯣꯁꯦ ꯑꯩꯕꯨ ꯃꯀꯛ ꯀꯛꯄꯤꯔꯣꯁꯦ ꯑꯩꯕు ꯃꯀꯛ ꯀꯝꯗꯧꯏ ꯍꯧꯈꯣꯗꯅ ꯌꯥꯜꯂꯛꯈꯣꯔꯥ ꯑꯃꯨꯛꯀꯁꯨ 미세피 ꯑꯩ ꯆꯪꯕ ꯉꯝꯗꯦ ꯅꯪ ꯑꯃꯨꯛ ꯆꯪꯂꯒ ꯌꯦꯡꯒꯦꯔꯥ 우시터워이다봐 빅라우바 시마각바나바부 와 오이네 핵떠오르다나 에이 밀라우비 에이 도기영어
Masidi ang iwi-iwi na tahay buka yom na kay namine mga tiyang nangong mo ni Changine. 너야 못당 핵상학보다 탕시나 핵다 막각막각각라그다마니 강모 아이나 호목가쇼. 감독 시디. Hera. Kaidaw maging damo tabang mima ng amaning dadawri ba? Hay. Sabi. Napasitang na yung sila ay, 장관이, 잘했어요, 장관이, 세겠어요. 나올라 잠시 나오네. 농아이니 이번호에 이게 구수탕상을 쓰게 뭐야 나 거의 강한 게봐 잠시 나오. 아이씨, 그리마 또무 또롬니 바시대. 로이레드나. ngamba 거의 빨리 봤세 아무게 타도 필요 거의 수신인디야 ngamba Asing maning ba? Ay ko sa sininde. 온톡 바니 노에시쇼. 온톡 나 마땅 싸키드라 하이든. 세세세세세. 아시 하이나 옌콕바. 마친다 라이로라마 소라가 파질리바 아니도 타독비라미. 아두고 마디 아두막 라이 팟다바 마야마두가 람바나바기다막 호나기라미. 파리바두보 핵 타독바가 마땅아도 싸리 칸나. 라이 팟다바 아니도. Ikaw! Lawa ko yun sumapam sa tadok na chat na matawara si itaw! Natrawadi ko'y tanalay tarawadi! Ay ko'y yan isusuglak pa suhoy na atarami! Natrawadi ko'y tanalay rawadi ko'y yan isusuhoy na suglani! Achumani itaw! Pairasi! Kay daw rin! Paisi haraga matsiliyang dito na! Ito, makoy kagtahundok lamlaga. Ako'y nasakibahay ba sibo? Ash! Ato di! Iko'y karitaw si hari mo na! Magi mating pangbiba ng paroidra. Hoy! Bangus na! 어이 그이더리 너이 나 코에네 보 그이더르기 지엔키기 하이데드 나 아목 하질라글라가 랩리 와두바 Noy na ting pangbigit daw ba ni? 거리 코에기 이때 Noy kakta hundok lamlabadi. Moy na soy da nangam kibusuya. Adogin na ting pangbigit daw ba ni? 아이나디 너이 시암 땀 티브라 하이디는 칼람반 하하하 나 코에디 온통 라보 나 북파라이네 Lai pataba ko ding loy na pataba natin. Hoy! Ay ko'y na taibang miyoy bada kara aki akang biba pamjawa adutan. Misimi na pili ba dadi kahe na pataba apapata kang dawa kara na ni. 따바보 온통 라 농아이리네 아시 하이나 마코이 마리 쌍드나 람바나 바드다기 마코이니 현진 망암남데. As! Ay! Waba na pilaw re! Moisik kay suway ko'y ni hensin mangam ka daw mandre. Mandre, ngambre, haine he kalubada. Horene ko'y angamba dunay ko'y buting kang yawa. Mayne itlaba tauri eduna yang len na sidekan taga daw ribanine. Ito, aduna hanbayade ko. Napisabi bema hanbayade ko. As! Ay di 좀 nalip pawang amdre. Ado irabadi taro mun na taro. Maya olga makoyesi loy na pudluda na. Adade, ay nataw ka daw nate. Mariel pambrek na binataw ka daw ni. Wala ba ni? Matiklay ba sigita ka sa puda? Dingugos nyo na pupito. Ay ka ba? Ay
ꯑꯐꯥꯎ ꯆꯥꯈꯣꯅꯦ ꯉꯥꯏꯈꯣꯕ ꯑꯐꯥꯎ ꯆꯥꯈꯣꯕ ꯅꯨꯡꯉꯥꯏꯔꯝꯂꯗꯤ ꯅꯈꯣꯏ ꯍꯧꯖꯤꯛꯇꯤ ꯃꯦ ꯈꯣꯡꯂꯗꯅ ꯀꯔꯤꯁꯨ ꯇꯧꯕ ꯉꯝꯂꯣꯏꯗꯕ ꯅꯈꯣꯏꯅ ꯑꯁꯤ ꯍꯥꯏꯅ ꯅꯣꯡꯗꯥꯏꯔꯦꯝꯕ ꯌꯦꯡꯀꯣꯛꯄ ꯑꯃꯗꯤ ꯂꯥꯏ ꯐꯠꯇꯕ ꯑꯅꯤꯗꯨ ꯃꯨꯛꯇꯅ ꯂꯩꯔꯤꯉꯩꯗ ꯈꯪꯍꯧꯗꯅ ꯑꯃꯥꯏꯕ ꯀꯣꯛꯆꯥꯏ ꯑꯗꯨ ꯑꯍꯥꯡꯕ ꯃꯥꯂꯪꯗꯒꯤ ꯐꯟ ꯂꯥꯎꯅ ꯆꯣꯡꯊꯔꯛꯂꯝꯃꯤ ꯑꯉꯝꯕ ꯀꯥꯟꯅꯗꯕꯁꯤꯡ ꯑꯁꯤꯗꯤ ꯑꯉꯝꯕ ꯃꯈꯣꯏꯗ ꯂꯩꯇ꯭ꯔꯣ ꯃꯈꯣꯏ ꯑꯣꯍꯣ ꯑꯗꯣꯝꯅ ꯂꯥꯏ ꯐꯠꯇꯕ ꯁꯥꯟꯅꯩ ꯍꯥꯏꯔꯤꯕ ꯑꯃꯥꯏꯕꯗꯣ ꯅꯍꯩ ꯈꯔ ꯇꯝꯂꯨꯔꯒ ꯑꯁ꯭ꯋꯥꯏꯗ ꯂꯥꯛꯂꯒ ꯑꯈꯪ ꯑꯍꯩ ꯁꯥꯕꯅꯗꯤ ꯀꯥꯟꯅꯔꯣꯏꯗ ꯋꯥꯖꯥꯎ ꯉꯥꯡꯕꯅ ꯀꯥꯟꯅꯗꯦ ꯅꯨꯄꯥ ꯃꯆꯥ ꯆꯥꯌꯦꯡꯅꯁꯤ ꯍꯦꯛꯇ ꯐꯔꯦ ꯁꯤꯅꯤꯡꯂꯕꯅꯤꯅ ꯐꯔꯦ ꯑꯁꯤ ꯍꯥꯏꯅ ꯑꯃꯥꯏꯕ ꯑꯅꯤꯗꯨ ꯑꯍꯩꯕ ꯃꯍꯩ ꯆꯥꯡꯌꯦꯡ ꯇꯧꯅꯔꯛꯂꯝꯃꯤ ꯃꯥꯏꯕ ꯀꯣꯛꯆꯥꯏꯅ ꯍꯩꯕ ꯈꯔ ꯍꯦꯟꯈꯤꯕꯅ ꯃꯍꯥꯛꯀꯤ ꯃꯍꯩꯗ ꯈꯥꯡꯕ ꯉꯝꯗ ꯌꯦꯡꯀꯣꯛꯄ ꯑꯗꯨ ꯂꯦꯞꯂꯝꯕꯗꯒꯤ ꯁꯥꯐꯨ ꯀꯟꯅ ꯈꯔ ꯍꯨꯟꯗꯣꯛꯂꯒ ꯇꯥꯔꯝꯃꯤ ꯃꯗꯨ ꯎꯕꯗ ꯅꯣꯡꯗꯥꯏꯔꯦꯝꯕꯁꯨ ꯄꯥꯈꯠꯇꯨꯅ ꯃꯈꯨꯔꯥꯒꯤ ꯃꯅꯥꯛꯇ ꯆꯦꯟꯁꯤꯜꯂꯒ ꯈꯨꯔꯥꯇꯣꯟ ꯏꯄꯥꯒꯤ ꯅꯣꯡꯗꯥꯏ ꯅꯪ ꯆꯦꯟꯈ꯭ꯔꯣ ꯀꯔꯤꯅꯣ ꯈꯨꯔꯥꯇꯣꯟꯅ ꯇꯥꯛꯄꯤꯕ ꯑꯗꯨ ꯀꯔꯤ ꯋꯥꯅꯣ ꯈꯨꯔꯥꯇꯣꯟ ꯅꯆꯥꯅ ꯈꯨꯔꯥꯇꯣꯟꯕꯨ ꯀꯔꯝꯅ ꯍꯨꯠꯇꯣꯛꯂꯒ ꯊꯝꯂꯝꯕ ꯉꯝꯒꯅꯤ ꯏꯄꯥꯕꯨ ꯑꯩꯒꯤ ꯃꯥꯡꯃꯛꯇꯗ ꯑꯩꯒꯤ ꯈꯨꯔꯥꯇꯣꯟꯕꯨ ꯁꯣꯛꯍꯜꯂꯝꯂꯕ ꯉꯥꯏꯈꯣꯅꯦ ꯏꯄꯥꯒꯤ ꯅꯣꯡꯗꯥꯏ ꯑꯉꯥꯡ ꯄꯦꯇꯨꯋꯥ ꯅꯪꯅꯁꯨ ꯑꯩꯒ ꯂꯝꯕꯥꯅꯒꯅꯤ ꯍꯥꯏꯗꯅ ꯆꯤꯡꯅꯖꯕ ꯁꯥꯔꯤꯕ ꯅꯣꯡꯗꯥꯏꯔꯦꯝꯕ ꯑꯩ ꯂꯩꯔꯤꯉꯩꯗ ꯀꯅꯥꯅꯁꯨ ꯑꯩꯒꯤ ꯏꯄꯥ ꯆꯠꯂꯕ ꯈꯨꯔꯥꯇꯣꯟꯕꯨ ꯁꯣꯛꯄ ꯀꯅꯥꯒꯤꯁꯨ ꯃꯇꯤꯛ ꯅꯠꯇꯦ ꯅꯍꯥꯛ ꯀꯅꯥꯅꯣ ꯏꯄꯥꯒꯤ ꯅꯣꯡꯗꯥꯏ ꯈꯨꯔꯥꯇꯣꯟ ꯋꯥꯕꯤꯔꯒꯅꯨ ꯅꯆꯥ ꯆꯥꯎꯕ ꯄꯥꯡꯒꯜ ꯁꯔꯦ ꯐꯥꯔꯦ ꯏꯄꯥꯕꯨ ꯀꯅꯥꯅꯁꯨ ꯂꯥꯛꯆꯕ ꯌꯥꯕ ꯅꯠꯇꯦ ꯈꯨꯔꯥꯇꯣꯟ ꯏꯄꯥꯒꯤ ꯅꯣꯡꯗꯥꯏ ꯀꯨꯝꯍꯩꯕꯨ ꯑꯣꯟꯊꯣꯛꯅ ꯅꯨꯡꯉꯥꯏꯔꯤꯌꯦ ꯅꯊ꯭ꯋꯥꯏ ꯑꯗꯨꯕꯨ ꯂꯧꯕꯤꯌꯨ ꯍꯥꯏꯔꯕꯅꯤꯅ ꯂꯧꯕ ꯇꯥꯔꯦꯗꯅ ꯆꯠꯍꯧꯕꯅ ꯐꯔꯣꯏꯗ꯭ꯔꯥ ꯉꯥꯏꯈꯣ ꯏꯇꯥꯎ ꯃꯑꯣꯡ ꯍꯥꯏꯐꯦꯠꯇꯪ ꯌꯦꯡꯈꯤꯁꯤ ꯑꯁ ꯁꯤꯗꯤ ꯆꯠꯍꯧꯕꯅ ꯐꯅꯤ ꯈꯜꯂꯤꯗ ꯉꯥꯏꯈꯣꯃꯤ ꯏꯇꯥꯎ ꯅꯪꯕꯨ ꯌꯦꯡꯅꯤꯡꯗꯕ꯭ꯔꯣ ꯏꯇꯥꯎ ꯊꯥꯏꯅ ꯑꯩꯈꯣꯏ ꯑꯅꯤꯕꯨ ꯀꯟꯕꯤꯔꯝꯕ ꯃꯥꯏꯕ ꯑꯗꯨꯅ ꯀꯔꯤ ꯍꯥꯏꯔꯝꯃꯤ ꯀꯣꯛꯆꯥꯏꯕꯨ ꯃꯥꯡꯍꯟꯕ ꯂꯥꯛꯄ ꯃꯥꯏꯕ ꯃꯈꯩ ꯁꯤꯍꯟꯈꯣ ꯍꯥꯏꯔꯝꯕꯗꯨ ꯀꯥꯎꯔꯕ ꯃꯥꯏꯕ ꯑꯗꯨꯗꯤ ꯁꯤꯈ꯭ꯔꯕꯗꯨꯕ ꯅꯠꯇꯦ ꯃꯥꯒꯤ ꯋꯥ ꯁꯨꯝ ꯏꯟꯗꯨꯅ ꯂꯩꯔꯒ ꯑꯩꯈꯣꯏꯅꯤ ꯋꯥꯅꯕ ꯅꯠꯇ꯭ꯔꯣ ꯏꯇꯥꯎ ꯅꯪꯕꯨ ꯀꯥꯎꯔꯕ ꯑꯩꯈꯣꯏ ꯑꯅꯤꯒꯤ ꯊꯋꯥꯏ ꯀꯟꯕꯤꯕꯒꯤ ꯑꯃꯥꯏꯕꯗꯨꯅ ꯍꯥꯏꯔꯝꯕ ꯋꯥ ꯉꯥꯛꯅꯤ ꯍꯥꯏꯅ ꯏꯕꯥꯅꯤꯅ ꯋꯥꯁꯛꯈꯤꯕ ꯑꯗꯨꯗꯤ ꯑꯩꯁꯨ ꯀꯥꯎꯗꯦꯅꯦ ꯏꯇꯥꯎ ꯑꯗꯨꯒ ꯀꯩꯒꯤ ꯆꯦꯟꯁꯤ ꯍꯥꯏꯔꯤꯅꯣ ꯇꯟꯖꯥ ꯌꯦꯡꯂꯒ ꯃꯄꯥ ꯃꯆꯥꯁꯤ ꯄꯨꯈꯤꯅꯕ ꯇꯧꯁꯤ ꯏꯇꯥꯎ ꯑꯁꯤ ꯍꯥꯏꯅ ꯑꯅꯤꯗꯨ ꯇꯟꯖꯥ ꯉꯥꯏꯗꯨꯅ ꯂꯩꯈ꯭ꯔꯦ ꯁꯣꯝꯗꯅ ꯑꯃꯥꯏꯕ ꯀꯣꯛꯆꯥꯏꯅ ꯑꯀꯟꯕ ꯂꯩꯋꯥ ꯁꯣꯟꯒꯤ ꯈꯟꯅ ꯃꯃꯤꯠ ꯍꯦꯛ ꯎꯏꯁꯤꯟꯈꯤꯕꯒ ꯂꯥꯛꯑꯣ ꯃꯥꯅ ꯃꯃꯤꯠ ꯎꯏꯁꯤꯜꯂꯤꯉꯩꯒꯤ ꯃꯄꯥ ꯃꯆꯥꯁꯦ ꯄꯨꯔꯒ ꯆꯠꯈ꯭ꯔꯁꯦ ꯏꯇꯥꯎ ꯍꯣꯏ ꯏꯇꯥꯎ ꯄꯨꯈ꯭ꯔꯁꯦ ꯂꯥꯛꯑꯣ ꯁꯦ ꯅꯄꯥꯅ ꯆꯠꯂꯛꯑꯣ ꯀꯥꯈꯠꯂꯣ ꯌꯥꯝ ꯊꯨꯅ ꯃꯐꯝꯁꯤ ꯊꯥꯗꯣꯛꯇꯨꯅ ꯆꯠꯈ꯭ꯔꯁꯦ ꯋꯥ ꯉꯥꯡꯒꯅꯨ ꯀꯗꯥꯏꯗꯅꯣ ꯀꯗꯥꯏꯗ ꯆꯠꯀꯗꯧꯔꯤꯕ ꯋꯥ ꯉꯥꯡꯒꯅꯨ ꯍꯥꯏꯕꯅꯤꯅꯦ ꯀꯣꯛꯆꯥꯏ ꯃꯃꯤꯠ ꯎꯏꯁꯤꯜꯂꯒ ꯂꯩꯋꯥ ꯁꯣꯜꯂꯨꯔꯒ ꯄꯥꯡꯊꯣꯔꯛꯄꯗ ꯀꯅꯥꯁꯨ ꯂꯩꯔꯝꯗꯕ ꯑꯗꯨꯗ ꯃꯃꯤꯠ ꯃꯅꯥꯗꯨ ꯂꯥꯎꯊꯣꯛꯂꯒ ꯆꯦꯟꯈ꯭ꯔꯕ ꯃꯥꯜꯂꯤꯅꯦ ꯃꯔꯤꯜ ꯃꯇꯥꯁꯤꯒ ꯑꯩꯕꯨ ꯁꯤꯡꯅꯕ ꯁꯥꯔꯗꯅ ꯑꯁꯣꯝꯗꯅ ꯂꯥꯏ ꯐꯠꯇꯕ ꯑꯅꯤꯗꯨꯅ ꯆꯤꯡꯂꯒ ꯃꯄꯥ ꯃꯆꯥ ꯑꯅꯤꯗꯨꯕꯨ ꯃꯐꯝ ꯃꯔꯥꯡ ꯈꯪꯗꯅ ꯑꯁꯨꯝ ꯆꯦꯜꯂꯤ
khara chelaba tungda waduna chap lepami. ꯑꯩꯈꯣꯏꯅ ꯂꯩꯔꯤꯕ ꯑꯁꯤꯕꯨ ꯀꯗꯥꯏꯗꯅꯣ? ꯑꯩꯈꯣꯏꯒꯤ ꯍꯤꯡꯈꯣꯜꯗꯅꯤ. ꯍꯥ? ꯀꯔꯤ?